ꯑꯩꯅ ꯃꯃꯥꯡꯉꯩ ꯏꯀꯣꯛꯊꯣꯡ ꯌꯩꯃꯥꯕ ꯀꯧꯕ ꯅꯨꯄꯥ ꯑꯃ ꯂꯩꯔꯝꯕꯣꯏꯔꯦ꯫ ꯃꯍꯥꯛ ꯑꯁꯤ ꯂꯧ ꯏꯁꯤꯡꯒꯨꯝꯕ ꯊꯕꯛ ꯁꯨ ꯅꯣꯝꯕꯁꯤ ꯀꯌꯥ ꯍꯩꯅꯔꯝꯗꯦ꯫ ꯂꯂꯣꯟ ꯏꯇꯤꯛ ꯇꯧꯗꯨꯅ ꯍꯤꯡꯅꯕ ꯍꯣꯠꯅꯖꯔꯝꯕꯣꯏꯔꯦ꯫ ꯃꯥꯅ ꯑꯁꯨꯝ ꯂꯥꯛꯄꯗ ꯀꯐꯣ ꯂꯝꯗꯝ ꯌꯧꯔꯛꯄꯗꯒꯤ ꯍꯥꯎꯅꯤꯡꯁꯪ ꯄꯥꯎꯗꯣꯡꯅꯨ ꯀꯧꯕꯤ ꯑꯃꯒꯤꯗ ꯌꯥꯑꯣꯡ ꯏꯟꯗꯨꯅ ꯂꯩꯔꯕꯣꯏꯔꯦ꯫ ꯃꯇꯝꯒꯤ ꯈꯣꯡꯂꯩ ꯃꯇꯨꯡ ꯏꯟꯅ ꯄꯣꯡꯗꯣꯡꯅꯨ ꯃꯆꯥꯅꯨꯄꯤ ꯑꯃ ꯄꯣꯛꯆꯔꯦ꯫ ꯏꯀꯣꯛꯊꯣꯡ ꯌꯩꯃꯥꯕꯗꯤ ꯃꯆꯥꯅꯨꯄꯤ ꯑꯗꯨꯅ ꯄꯣꯛꯇ꯭ꯔꯤꯉꯩꯒꯤ ꯃꯃꯥꯡꯗ ꯆꯠꯈꯤꯕꯗꯨꯅ ꯁꯨꯛꯍꯟ ꯍꯜꯂꯝꯈꯤꯗ꯭ꯔꯦ꯫ ꯑꯁꯣꯝꯗꯅ ꯄꯥꯎꯗꯣꯡꯅꯨꯒꯤ ꯃꯆꯥꯅꯨꯄꯤ ꯑꯗꯨ ꯈꯔ ꯈꯔ ꯆꯥꯎꯔꯛꯂꯤ, ꯂꯩꯁꯥ ꯃꯊꯣꯟ ꯐꯥꯔꯛꯂꯤ, ꯃꯁꯛ ꯃꯇꯧ ꯂꯝ ꯌꯧꯅ ꯐꯖꯔꯝꯃꯤ꯫ ꯃꯗꯨ ꯐꯥꯎꯕꯗ ꯃꯄꯥꯗꯨꯗꯤ ꯍꯜꯂꯛꯄ ꯀꯧꯕ ꯂꯩꯔꯝꯈꯤꯗꯦ꯫ ꯃꯃꯥꯅ ꯃꯆꯥꯒꯤ ꯃꯃꯤꯡ ꯁꯣꯡꯒ꯭ꯔꯤ ꯍꯥꯏꯅ ꯊꯣꯟꯕꯤꯔꯤ꯫ ꯃꯄꯥ ꯌꯥꯎꯗꯅ ꯌꯣꯛꯂꯛꯄ ꯑꯣꯏꯕꯅ ꯃꯃꯥꯅ ꯃꯆꯥꯕꯨ ꯄꯤꯛꯂꯤꯉꯩꯗꯒꯤ ꯍꯧꯅ ꯌꯨꯝꯊꯣꯡ ꯈꯨꯗꯤꯡꯒꯤ ꯆꯥꯛꯅꯤ ꯐꯤꯅꯤꯗꯨꯅ ꯋꯥꯅ ꯄꯨꯛꯆꯥꯛ ꯇꯥꯟꯖꯔꯝꯃꯤ꯫ ꯍꯧꯖꯤꯛꯇꯤ ꯃꯆꯥ ꯑꯗꯨ ꯆꯥꯎꯔꯛꯂꯕꯅꯤꯅ ꯄꯥꯝ ꯌꯥꯟꯕ, ꯁꯤꯡ ꯆꯟꯕ, ꯂꯧ ꯁꯨꯕꯅꯆꯤꯡꯕ ꯍꯩꯔꯗꯨꯅ ꯃꯃꯥꯁꯨ ꯃꯤꯒꯤꯗ ꯆꯥꯛꯅꯤ ꯐꯤꯅꯤꯕ ꯀꯥꯗꯨ ꯇꯣꯛꯊꯣꯛꯂꯦ꯫ ꯃꯃꯥ ꯃꯆꯥ ꯑꯗꯨ ꯂꯧꯎ ꯁꯤꯡꯎ ꯇꯧꯗꯨꯅ ꯅꯣꯡꯃ ꯅꯣꯡꯃꯒꯤ ꯍꯤꯡꯅꯕꯒꯤ ꯂꯥꯟꯐꯝꯗ ꯃꯥꯌꯣꯛꯅꯔꯝꯃꯤ꯫ ꯃꯁꯤꯗꯒꯤ ꯑꯁꯨꯝ ꯊꯣꯛꯎ ꯍꯥꯏꯗꯨꯅ ꯇꯝꯂꯕꯣꯏꯔꯦ꯫ ꯃꯃꯥ ꯃꯆꯥꯅ ꯎꯔꯤꯕ ꯂꯧ ꯑꯗꯨ ꯑꯣꯟꯊꯣꯛꯅ ꯐꯅ ꯊꯣꯛꯈ꯭ꯔꯦ꯫ ꯃꯔꯨ ꯆꯪꯕ ꯐꯧꯒꯤ ꯆꯔꯨꯅ ꯇꯦꯛꯊ ꯇꯦꯛꯊ ꯄꯥꯟꯕꯗꯨ ꯎꯕꯗ ꯎꯆꯦꯛ ꯀꯌꯥ ꯁꯪꯒꯨ ꯁꯪꯒꯨ ꯄꯥꯏꯔꯛꯇꯨꯅ ꯑꯔꯦꯝꯕꯗ ꯆꯤꯛꯊꯗꯨꯅ ꯃꯥꯡꯍꯟꯕꯗꯨ ꯎꯕꯗ ꯃꯃꯥꯅ ꯁꯣꯡꯒ꯭ꯔꯤꯗ, "ꯏꯕꯦꯝꯃ, ꯉꯁꯤꯗꯤ ꯏꯃꯥꯒꯤ ꯃꯍꯨꯠ ꯁꯤꯟꯗꯨꯅ ꯅꯪ ꯎꯆꯦꯛ ꯃꯌꯥꯝ ꯑꯁꯤ ꯈꯔ ꯉꯥꯛꯎ" ꯍꯥꯏꯔꯝꯃꯤ꯫ ꯃꯗꯨꯗ ꯁꯣꯡꯒ꯭ꯔꯤꯁꯨ "ꯍꯣꯏ ꯏꯃꯥ" ꯍꯥꯏꯗꯨꯅ ꯑꯆꯥꯄꯣꯠꯅꯆꯤꯡꯕ ꯄꯨꯔꯗꯨꯅ ꯂꯧꯕꯨꯛ ꯇꯝꯅ ꯂꯥꯛꯂꯝꯃꯤ꯫ ꯁꯣꯡꯒꯩꯅ ꯑꯁꯨꯝꯅ ꯂꯧ ꯉꯥꯛꯇꯨꯅ ꯂꯩꯔꯤꯉꯩꯗ, ꯆꯍꯤ 14ꯔꯣꯝꯒꯤ ꯃꯃꯥꯡꯗ ꯂꯂꯣꯟꯕ ꯆꯠꯈꯤꯕ ꯃꯄꯥ ꯏꯀꯣꯛꯊꯣꯡ ꯌꯥꯏꯃꯥꯕ ꯃꯌꯨꯝ ꯊꯥꯗꯣꯛꯄ ꯀꯨꯏꯔꯦ ꯍꯥꯏꯗꯨꯅ ꯂꯧꯕꯨꯛ ꯁꯝꯃꯒ ꯂꯥꯛꯄꯗ ꯁꯣꯡꯒ꯭ꯔꯤꯕꯨ ꯍꯦꯛ ꯎꯔꯨꯔꯦ꯫ ꯃꯇꯝ ꯀꯨꯏꯅ ꯅꯨꯄꯤ ꯅꯍꯥ ꯎꯔꯛꯇꯕꯒ ꯆꯤꯛꯂꯕ ꯂꯧꯁꯪꯗꯨꯗ ꯅꯤꯡꯊꯤꯖꯔꯕꯤ ꯅꯨꯖꯥ ꯑꯃ ꯎꯕꯗ ꯌꯣꯀꯣꯛꯊꯣꯡ ꯑꯄꯥꯝ ꯃꯩꯆꯥꯛꯅ ꯆꯥꯛꯇꯨꯅ ꯂꯩꯔꯥꯡ ꯂꯩꯍꯦꯛꯅꯔꯨꯔꯦ꯫ ꯃꯗꯨꯒꯤ ꯃꯇꯨꯡ ꯃꯌꯨꯝꯗ ꯆꯠꯇꯨꯅ ꯄꯣꯊꯥꯔꯝꯃꯤ꯫ ꯁꯣꯡꯒ꯭ꯔꯤꯅ "ꯀꯔꯤ ꯃꯇꯧꯅꯣ ꯉꯁꯤꯁꯤꯕꯨ?" ꯍꯥꯏꯗꯨꯅ ꯌꯥꯝꯅ ꯅꯨꯡꯉꯥꯏꯇꯅ ꯃꯌꯨꯝ ꯍꯜꯂꯛꯄꯗ ꯉꯁꯥꯏ ꯑꯣꯟꯊꯣꯛꯄ ꯃꯇꯧꯕꯨ ꯎꯈꯤꯕ ꯅꯨꯄꯥ ꯑꯗꯨ ꯐꯝꯃꯦꯟꯗ ꯐꯝꯂꯗꯨꯅ ꯍꯤꯗꯥꯛ ꯆꯐꯨ ꯇꯛꯇꯨꯅ ꯂꯩꯔꯝꯕ ꯎꯕꯗ ꯏꯀꯥꯏꯃꯟꯈ꯭ꯔꯗꯨꯅ ꯃꯃꯥꯏ ꯈꯨꯝꯖꯤꯟꯗꯨꯅ ꯏꯃꯨꯡꯗ ꯆꯪꯂꯒ ꯃꯃꯥꯗ ꯍꯪꯂꯕꯣꯏꯔꯦ꯫ "ꯄꯂꯦꯝ ꯏꯃꯥꯕꯨ, ꯐꯝꯃꯦꯟꯗ ꯐꯝꯂꯤꯕ ꯍꯤꯗꯥꯛ ꯇꯛꯂꯤꯕ ꯅꯨꯄꯥ ꯑꯁꯤ ꯀꯅꯥꯅꯣ?" ꯃꯃꯥꯅ, "ꯏꯕꯦꯝꯃ, ꯅꯄꯥꯅꯤ꯫ ꯍꯦ ꯍꯦ, ꯅꯪꯗꯤ ꯈꯪꯂꯔꯣꯏ꯫ ꯅꯪꯅ ꯄꯣꯛꯇ꯭ꯔꯤꯉꯩꯗ ꯂꯩꯇ ꯂꯥꯏꯔ ꯀꯣꯛꯅꯕ ꯍꯥꯏꯗꯨꯅ ꯂꯂꯣꯟ ꯏꯇꯤꯛ ꯇꯧꯕ ꯆꯠꯈꯤꯕꯅꯤ꯫" ꯋꯥꯗꯨ ꯇꯥꯕꯗ ꯁꯣꯡꯒ꯭ꯔꯤꯗꯤ ꯋꯥꯈꯜ ꯐꯨꯡꯕꯪꯅꯈꯤꯗꯨꯅ, "ꯑꯩ ꯃꯌꯥꯝ ꯃꯃꯥꯡꯗ ꯃꯥꯏ ꯄꯨꯕ ꯉꯝꯖꯔꯔꯣꯏ" ꯈꯜꯂꯗꯨꯅ ꯅꯤꯡꯊꯤ ꯇꯨꯔꯦꯟꯗ ꯆꯣꯡꯊꯗꯨꯅ ꯊꯋꯥꯏ ꯊꯥꯔꯨꯔꯒꯦ ꯈꯟꯗꯨꯅ ꯁꯣꯡꯒ꯭ꯔꯤ ꯃꯃꯥꯏ ꯅꯣꯡꯄꯣꯛ ꯄꯥꯡꯅ ꯆꯠꯈ꯭ꯔꯦ꯫ ꯑꯃꯔꯣꯝꯗꯅ ꯃꯃꯥꯅ ꯆꯥꯛ ꯏꯁꯤꯡ ꯊꯣꯡꯕ ꯂꯣꯏꯔꯒ ꯂꯥꯡꯐꯩꯗꯒꯤ ꯊꯨꯡꯂꯕꯇ ꯉꯥꯏꯔꯤꯕ ꯃꯥꯒꯤ ꯅꯨꯄꯥꯕꯨ ꯆꯥꯛ ꯄꯤꯖ ꯄꯤꯊꯛ ꯂꯣꯏꯔꯕ ꯃꯇꯨꯡ ꯐꯥꯎꯕꯗ ꯃꯆꯥꯅꯨꯄꯤ ꯁꯣꯡꯒ꯭ꯔꯤꯕꯨ ꯎꯗꯕꯗꯨꯗ ꯄꯥꯎꯗꯣꯡꯅꯨ ꯃꯆꯥꯕꯨ ꯊꯤꯕ ꯊꯣꯛꯂꯛꯂꯦ꯫ ꯃꯆꯥꯕꯨ ꯍꯟꯅ ꯍꯟꯅ ꯀꯧꯗꯨꯅ ꯀꯣꯏꯊꯤ ꯊꯤꯔꯕꯗ ꯊꯤꯕ ꯈꯪꯗ꯭ꯔꯦꯗꯣ꯫ ꯂꯩꯀꯥꯏꯒꯤ ꯃꯃꯥꯟꯅꯕꯁꯤꯡꯗ ꯍꯪꯂꯨꯔꯕꯁꯨ ꯈꯪꯗꯦ ꯎꯗꯦ ꯉꯥꯛꯇ ꯍꯥꯏꯔꯛꯄꯗꯒꯤ ꯄꯥꯎꯗꯣꯡꯅꯨ ꯆꯥꯗ ꯊꯛꯇꯕ ꯃꯈꯩ ꯃꯆꯥꯕꯨ ꯀꯧꯗꯨꯅ ꯑꯍꯤꯡ ꯑꯗꯨ ꯀꯞꯇꯨꯅ ꯂꯦꯜꯂꯕꯣꯏꯔꯦ꯫ ꯅꯣꯡꯉꯥꯜꯂꯝꯗꯥꯏ ꯑꯣꯏꯊꯔꯛꯄ ꯑꯗꯨꯋꯥꯏꯗ ꯃꯃꯥꯡꯗ ꯃꯆꯥꯅ ꯂꯥꯛꯇꯨꯅ ꯍꯥꯏꯔꯛꯂꯕꯣꯏ, "ꯍꯥꯗ ꯏꯃꯥ ꯑꯄꯣꯛꯄꯤ, ꯏꯃꯥ, ꯅꯪꯅ ꯅꯆꯥ ꯑꯩꯕꯨ ꯑꯃꯨꯛ ꯍꯟꯅ ꯊꯤꯕ ꯐꯪꯂꯔꯣꯏ꯫ ꯑꯩꯗꯤ ꯅꯤꯡꯊꯤ ꯇꯨꯔꯦꯜꯗ ꯆꯣꯡꯊꯗꯨꯅ ꯊꯋꯥꯏ ꯑꯁꯤ ꯊꯥꯔꯒ ꯊꯧꯗꯨ ꯅꯨꯡꯒꯥ ꯃꯆꯥ ꯑꯣꯟꯗꯨꯅ ꯂꯩꯔꯦ꯫ ꯏꯃꯥꯅ ꯑꯩꯕꯨ ꯂꯣꯡ ꯈꯣꯟꯗꯨꯅ ꯂꯧꯈꯠꯄꯤꯔꯒ ꯐꯤꯔꯣꯜ ꯇꯔꯨꯛ ꯈꯨꯝꯗꯨꯅ ꯅꯨꯃꯤꯠ 6ꯅꯤ ꯊꯝꯕꯤꯔꯕꯗꯤ ꯅꯆꯥ ꯑꯩꯍꯥꯛ ꯇꯥꯏꯕꯪ ꯃꯤ ꯑꯃꯨꯛ ꯑꯣꯜꯂꯛꯀꯅꯤ꯫ ꯏꯃꯥ, ꯅꯆꯥꯕꯨ ꯂꯧꯕꯤꯔꯣ ꯏꯃꯥ꯫ ꯏꯃꯥ, ꯑꯃꯨꯛ ꯍꯟꯅ ꯂꯩꯃꯤꯟꯅꯔꯁꯤ꯫" ꯀꯥꯎꯗꯣꯡꯅꯨ ꯃꯤꯀꯞ ꯈꯪꯊꯣꯛ ꯊꯣꯛꯂꯛꯇꯨꯅ ꯃꯆꯥꯅ ꯍꯥꯏꯔꯝꯕ ꯃꯪꯇꯥꯛ ꯑꯗꯨꯒꯤ ꯃꯇꯨꯡ ꯏꯟꯅ ꯅꯣꯡ ꯉꯥꯝꯐꯨꯡ ꯉꯥꯝꯐꯨꯡ ꯇꯧꯕꯗ ꯈꯨꯠꯇ ꯂꯣꯡ ꯄꯥꯏꯔꯗꯨꯅ ꯉꯥ ꯈꯨꯟꯕ ꯂꯥꯛꯂꯤ꯫ ꯑꯗꯨꯕꯨ ꯈꯨꯟꯕ ꯈꯨꯗꯤꯡꯒꯤ ꯉꯥꯈꯥ ꯈꯔ ꯂꯛ, ꯉꯥꯆꯤꯛ ꯈꯔ ꯂꯛ, ꯉꯥꯃꯥꯏ ꯈꯔ ꯂꯛ ꯇꯧꯗꯨꯅ ꯅꯤꯡꯕ ꯀꯥꯏꯔꯤ꯫ ꯃꯪꯇꯥꯛꯇ ꯇꯥꯛꯂꯛꯄ ꯃꯆꯥꯅ ꯃꯨꯒꯥ ꯉꯥ ꯃꯆꯥ ꯑꯣꯜꯂꯒ ꯂꯩꯔꯝꯒꯦ ꯍꯥꯏꯕꯗꯨ ꯄꯨꯡꯀꯥꯎ ꯀꯥꯎꯊꯣꯛꯈꯤꯗꯅ ꯂꯣꯡ ꯈꯣꯟꯕꯗ ꯌꯥꯎꯔꯛꯄ ꯃꯨꯒꯥ ꯃꯆꯥ ꯈꯔ ꯑꯗꯨ ꯂꯩꯀꯥꯏꯒꯤ ꯂꯩꯉꯣꯏ ꯃꯊꯛꯇ ꯍꯦꯛ ꯍꯦꯛ ꯍꯣꯟꯒꯠꯄꯣꯏꯔꯦ꯫ ꯑꯁꯨꯝꯅ ꯁꯨꯝ ꯈꯣꯜꯂꯛꯄꯗ ꯃꯆꯥꯕꯨ ꯐꯪꯗ꯭ꯔꯕꯗ ꯄꯧꯗꯣꯡꯅꯨ ꯀꯞꯅ ꯀꯞꯅ ꯃꯌꯨꯝꯗ ꯍꯜꯂꯛꯂꯤ꯫ ꯃꯊꯪꯒꯤ ꯃꯪꯂꯥꯟꯗ ꯃꯆꯥꯅ, "ꯏꯃꯥ, ꯅꯪꯗꯤ ꯑꯩꯕꯨ ꯈꯣꯜꯂꯒ ꯂꯩꯀꯥꯏꯒꯤ ꯅꯨꯡ ꯃꯊꯛꯇ ꯍꯨꯟꯗꯣꯛꯇꯨꯅ ꯊꯝꯕꯤꯔꯦ꯫ ꯑꯩꯍꯥꯛꯄꯨ ꯂꯧꯕꯤꯔꯨꯔꯥꯎ" ꯍꯥꯏꯕꯗꯒꯤ ꯃꯤꯀꯞ ꯊꯣꯛꯄꯗ ꯄꯧꯗꯣꯡꯅꯨ ꯆꯦꯟꯗꯨꯅ ꯃꯥꯅ ꯍꯨꯟꯗꯣꯛꯈꯤꯕ ꯅꯨꯡ ꯃꯆꯥꯁꯤꯡꯒꯤ ꯃꯔꯛꯇ ꯊꯧꯗꯨ ꯅꯨꯡꯒꯥꯆꯥ ꯑꯗꯨꯕꯨ ꯊꯦꯡꯅꯖꯔꯤ꯫ ꯄꯧꯗꯣꯡꯅꯨꯅ ꯍꯔꯥꯎꯅ ꯅꯨꯡꯒꯥꯆꯥ ꯑꯗꯨꯕꯨ ꯐꯤꯒꯥꯎꯗꯨꯗ ꯌꯣꯝꯂꯒ ꯌꯨꯝ ꯌꯧꯅꯕ ꯄꯨꯔꯛꯂꯤ꯫ ꯃꯌꯨꯝ ꯌꯧꯔꯒ ꯐꯤꯔꯣꯜ ꯇꯔꯨꯛ ꯁꯦꯝꯂꯒ ꯅꯨꯡꯒꯥꯆꯥ ꯑꯗꯨꯕꯨ ꯃꯅꯨꯡꯗ ꯍꯥꯞꯆꯤꯜꯂꯤ ꯑꯃꯗꯤ ꯂꯨꯔꯞꯅ ꯃꯊꯛꯇ ꯀꯨꯞꯂꯒ ꯂꯤꯅ ꯆꯦꯠꯅ ꯄꯨꯟꯁꯤꯟꯗꯨꯅ ꯂꯝꯂꯦꯟ ꯀꯥꯗ ꯊꯝꯂꯤ꯫ ꯅꯨꯃꯤꯠ 6ꯅꯤ ꯊꯝꯒꯗꯕꯗ 5ꯅꯤ ꯁꯨꯔꯛꯄꯗ ꯌꯦꯡꯅꯤꯡꯃꯟꯈ꯭ꯔꯗꯨꯅ ꯌꯦꯡꯂꯨꯕꯗ ꯃꯆꯥꯅ ꯇꯥꯏꯕꯪ ꯃꯤꯒꯤ ꯁꯛꯇꯝ ꯑꯣꯏꯐꯥꯠꯇꯅ ꯎꯆꯦꯛ ꯃꯆꯤꯟ ꯌꯣꯠꯅ ꯀꯣꯟꯕ, ꯃꯅꯥ ꯎꯆꯦꯛꯀꯨꯝ ꯃꯁꯥ ꯄꯥꯟꯕ, ꯃꯃꯤꯠꯅ ꯇꯝꯐꯥ ꯍꯤꯒꯣꯛ ꯊꯤꯟꯕ ꯑꯃ ꯑꯣꯟꯗꯨꯅ ꯂꯩꯔꯝꯂꯦ꯫ ꯎꯆꯦꯛ ꯑꯣꯜꯂꯕ ꯃꯆꯥꯅ ꯍꯥꯏꯔꯛꯂꯕꯣꯏꯔꯦ, "ꯍꯥꯗ ꯏꯃꯥ, ꯑꯩꯗꯤ ꯏꯃꯥꯅ ꯃꯇꯝ ꯁꯨꯗꯅ ꯀꯥꯏꯊꯣꯛꯂꯕꯅꯤꯅ ꯇꯥꯏꯕꯪ ꯃꯤ ꯑꯣꯟꯕ ꯉꯝꯗꯗꯅ ꯎꯆꯦꯛ ꯑꯣꯟꯗꯨꯅ ꯂꯩꯔꯤ꯫ ꯏꯃꯥ ꯏꯆꯥ ꯇꯤꯟꯅꯕ ꯌꯥꯔꯔꯣꯏ꯫ ꯑꯩꯗꯤ ꯆꯤꯡꯅꯨꯡ ꯃꯅꯨꯡꯂꯛꯇ ꯄꯥꯏꯈ꯭ꯔꯒꯦ꯫" ꯋꯥ ꯑꯁꯤ ꯇꯥꯕꯗ ꯃꯃꯥꯅ, "ꯏꯕꯦꯝꯃ, ꯏꯃꯥ ꯏꯆꯥ ꯂꯩꯃꯤꯟꯅꯧ ꯇꯝꯂꯝꯗ꯭ꯔ ꯃꯥꯜꯂꯤ꯫ ꯐꯔꯦ, ꯏꯌꯨꯝ ꯀꯕꯣ ꯂꯝꯗꯝꯗ ꯇꯦꯇꯦ ꯈꯣꯡꯗꯨꯅ ꯅꯣꯡꯉꯥꯜꯂꯦ ꯇꯥꯛꯄ ꯆꯦꯛꯂꯥ ꯑꯣꯏꯅ ꯂꯩꯔꯨꯔꯣ" ꯍꯥꯏꯅ ꯃꯃꯤꯠꯇ ꯄꯤꯔꯥꯡ ꯁꯤꯟꯊꯗꯨꯅ ꯃꯃꯥ ꯃꯆꯥ ꯀꯥꯏꯅꯈꯤꯕꯣꯏꯔꯦ꯫ ꯑꯁꯤꯅꯤ ꯋꯥꯈꯜ ꯈꯟꯊꯗꯅ ꯇꯧꯔꯨꯕ ꯊꯕꯛꯇꯤ ꯑꯐꯕ ꯑꯣꯏꯒꯟꯗꯦ꯫ ꯈꯟꯗꯅ ꯇꯧꯔꯨꯕ ꯊꯕꯛꯀꯤ ꯃꯍꯩꯅ ꯑꯋꯥ ꯁꯣꯝꯒꯤ ꯂꯧꯉꯥꯛꯄꯤ ꯇꯦꯅꯋꯥ ꯀꯧꯕ ꯆꯦꯛꯂꯥ ꯑꯣꯟꯗꯨꯅ ꯆꯤꯡꯅꯨꯡ ꯃꯅꯨꯡꯗ ꯀꯣꯏꯄꯥꯏ ꯄꯥꯏꯗꯨꯅ ꯃꯄꯨꯟꯁꯤ ꯂꯦꯟꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯃꯌꯥꯝꯒꯤ ꯃꯐꯝꯗ ꯂꯥꯟꯊꯣꯛꯆꯔꯛꯄ ꯃꯇꯝꯗ ꯁꯣꯏꯈꯤꯕ ꯂꯥꯟꯈꯤꯕ ꯀꯌꯥ ꯑꯃ ꯌꯥꯎꯔꯕꯁꯨ ꯃꯌꯥꯝꯅ ꯉꯥꯛꯄꯤꯒꯅꯤ꯫